ꯁꯤꯔꯤꯁꯦ ꯃꯌꯥꯝꯅꯦꯕꯅꯦ꯫ ꯁꯤꯗꯗꯤ ꯌꯦꯡꯉꯣꯅꯦ, ꯑꯩꯈꯣꯏ ꯂꯩꯔꯤꯁꯦ ꯁꯤꯗ ꯆꯩ ꯅꯨꯡ ꯑꯃ ꯑꯃꯁꯨ ꯊꯤꯕ ꯌꯥꯝ ꯋꯥꯏꯑꯦꯕꯀꯣ꯫ ꯑꯌꯥ! ꯐꯖꯔꯦ, ꯐꯖꯔꯦ꯫ ꯑꯩ ꯆꯟꯗꯟ ꯊꯤꯟꯗꯣꯔꯦ ꯇꯧꯔꯤꯁꯦ꯫ ꯀꯩꯅꯣ ꯇꯧꯔꯤꯁꯤꯕꯣ? ꯑꯁ, ꯑꯁꯦꯡꯕ ꯌꯥꯝ ꯁꯥꯎꯅꯤꯡꯉꯦ, ꯀꯃꯥꯏꯅ ꯇꯧꯅꯤ? ꯍꯥꯏ ꯃꯌꯥꯝ, ꯃꯌꯥꯝ, ꯉꯁꯤꯒꯤ ꯚꯤꯗꯤꯑꯣꯁꯦ ꯃꯦꯀꯞ ꯚꯤꯗꯤꯑꯣ ꯑꯃ ꯅꯠꯇꯦꯕꯀꯣ꯫ ꯉꯁꯤꯒꯤ ꯚꯤꯗꯤꯑꯣꯁꯦ ꯃꯌꯥꯝ, ꯑꯩꯒꯤ ꯃꯃꯥꯒꯤ ꯚꯤꯗꯤꯑꯣꯗ ꯑꯩꯉꯣꯟꯗ ꯍꯥꯏꯕꯤꯔꯛꯄꯀꯣ, ꯆꯟꯗꯟ ꯅꯝꯕꯒꯤ ꯚꯤꯗꯤꯑꯣ ꯁꯦꯝꯕꯤꯔꯛꯑꯣ ꯆꯦ ꯍꯥꯏꯅꯀꯣ꯫ ꯑꯗꯨꯅ ꯑꯩꯅ ꯁ꯭ꯄꯦꯁꯦꯜ ꯃꯥꯒꯤ ꯑꯣꯏꯅ ꯁꯦꯝꯖꯔꯛꯄꯅꯤ꯫ ꯑꯗꯣ ꯃꯌꯥꯝ, ꯑꯩꯁꯦ ꯑꯌꯥꯝꯕꯅꯀꯣ, ꯃꯤ ꯃꯤꯒꯤ ꯍꯩꯅꯕꯤ ꯍꯥꯏꯗꯣꯀꯣ, ꯑꯩꯁꯦ ꯑꯗꯨꯝ ꯄꯤꯛꯏꯉꯩꯗꯒꯤ, ꯑꯩꯈꯣꯏ ꯃꯩꯇꯩꯒꯤꯗꯤ ꯃꯌꯥꯝ ꯌꯦꯡꯉꯣ, ꯂꯥꯏ ꯇꯤꯟ ꯈꯨꯔꯝꯕ ꯑꯃ ꯑꯃ ꯆꯟꯗꯟꯁꯦ ꯁꯨꯝ ꯅꯝꯅꯩꯗꯅꯀꯣ꯫ ꯑꯗꯨꯅ ꯑꯩꯁꯦ ꯆꯟꯗꯟ ꯍꯥꯟꯅꯗꯤ ꯌꯥꯝꯅ ꯅꯝꯃꯛꯑꯦ ꯍꯥꯏꯇꯥꯔꯦ ꯃꯌꯥꯝ꯫ ꯍꯧꯖꯤꯛ ꯍꯧꯖꯤꯛꯄꯨꯗꯤ ꯌꯨꯝꯗ ꯂꯩꯇꯕꯅꯤꯅ, ꯅꯝꯕꯒꯤ ꯃꯐꯝꯗꯣ ꯂꯩꯇꯕꯅꯤꯅ ꯅꯝꯗ꯭ꯔꯦꯕꯀꯣ꯫ ꯂꯥꯏ ꯇꯤꯟ ꯈꯨꯔꯝꯕ ꯑꯃ ꯑꯃ ꯑꯗꯨꯗꯤ ꯁꯨꯝ ꯅꯝꯕꯀꯣ꯫ ꯆꯟꯗꯟꯁꯦ ꯃꯌꯥꯝ ꯃꯥꯒꯤ ꯃꯥꯒꯤ ꯍꯩꯅꯕꯒꯤ ꯃꯇꯨꯡ ꯏꯟꯅꯀꯣ, ꯃꯈꯜ ꯃꯈꯜꯒꯤ ꯅꯝꯕ ꯌꯥꯔꯦ꯫ ꯑꯗꯣ ꯈ꯭ꯋꯥꯏꯗꯒꯤ ꯂꯥꯏꯕꯀꯣ, ꯑꯩꯈꯣꯏꯒꯤ ꯑꯍꯥꯟ ꯑꯍꯥꯟꯕ ꯕꯤꯒꯤꯅꯔꯁ ꯑꯣꯏꯔꯒꯗꯤ ꯑꯩꯈꯣꯏꯒꯤ ꯆꯟꯗꯟ ꯆꯩꯅ ꯅꯝꯕꯁꯦ, ꯑꯗꯨꯅ ꯈ꯭ꯋꯥꯏꯗꯒꯤ ꯂꯥꯏꯒꯅꯦꯕ꯫ ꯑꯗꯣ ꯀꯔꯝ ꯍꯥꯏꯅ ꯅꯝꯃꯦ ꯍꯥꯏꯕꯗꯣ ꯃꯌꯥꯝ ꯌꯦꯡꯍꯟꯖꯔꯛꯀꯦ꯫ ꯆꯟꯗꯟ ꯅꯝꯕꯒꯤꯗꯃꯛꯇ ꯈ꯭ꯋꯥꯏꯗꯒꯤ ꯃꯊꯧ ꯇꯥꯔꯛꯏꯁꯦ ꯀꯩꯅꯣ ꯃꯌꯥꯝ? ꯆꯟꯗꯟ ꯁꯤꯔꯤ ꯑꯃꯒ ꯆꯟꯗꯟꯒꯀꯣ꯫ ꯑꯗꯣ ꯑꯩꯉꯣꯟꯗ ꯆꯟꯗꯟ ꯃꯌꯥꯝ ꯂꯩꯔꯦ ꯃꯌꯥꯝ꯫ ꯑꯩꯅ ꯕ꯭ꯔꯤꯟꯗꯥꯕꯟ ꯆꯠꯂꯨꯕꯗ ꯄꯨꯔꯛꯄꯅꯦꯕꯀꯣ ꯑꯁꯤꯒꯤꯁꯦ꯫ ꯑꯉꯧꯕ ꯃꯆꯨꯁꯨ ꯂꯩꯔꯦ, ꯑꯗꯒꯤ ꯈꯔ ꯁꯨꯝ ꯌꯦꯜꯂꯣ ꯆꯪꯕ ꯁꯤ ꯃꯆꯨꯁꯦ, ꯁꯤꯒꯤ ꯃꯆꯨꯁꯨ ꯂꯩꯔꯦ꯫ ꯑꯗꯨ ꯅꯠꯇꯕꯤꯗ ꯁꯤꯒꯤ ꯀꯦꯃꯦꯜꯅ ꯅꯝꯕꯁꯨ ꯌꯥꯏ ꯃꯌꯥꯝ꯫ ꯍꯧꯖꯤꯛꯀꯥꯟꯁꯤꯗꯤ ꯁꯤꯅ ꯑꯌꯥꯝꯕ ꯅꯝꯅꯔꯦꯕ꯫ ꯑꯩꯈꯣꯏꯒꯤ ꯍꯨꯃꯥꯡ ꯀꯩꯀꯥ ꯁꯧꯔꯒꯁꯨ ꯀꯣꯛꯇꯅꯕ ꯈꯣꯠꯇꯅꯕ ꯍꯥꯏꯅꯀꯣ, ꯕ꯭ꯔꯁꯅ꯫ ꯕꯠ ꯑꯩꯈꯣꯏꯒꯤ ꯂꯥꯏ ꯇꯤꯟ ꯈꯨꯔꯝꯕꯗ, ꯌꯨꯝꯗ ꯁꯨꯝ ꯂꯩꯕꯗ, ꯑꯩꯈꯣꯏ, ꯍꯥꯏꯗꯤ ꯑꯩꯒꯤ ꯑꯄꯥꯝꯕꯒꯤ ꯃꯇꯨꯡ ꯏꯟꯅꯗꯤ ꯃꯌꯥꯝ, ꯑꯩ ꯆꯟꯗꯟ ꯑꯁꯦꯡꯕꯁꯤꯅ ꯊꯤꯟꯕꯁꯦ, ꯁꯤꯅ ꯍꯦꯟꯅ ꯌꯥꯝꯅ ꯅꯨꯡꯉꯥꯏꯖꯩ꯫ ꯑꯗꯣ ꯐꯁꯨ ꯐꯩꯌꯦꯕꯀꯣ, ꯂꯥꯏ ꯇꯤꯟ ꯈꯨꯔꯝꯕꯗ ꯆꯟꯗꯟꯁꯤꯗꯤ ꯑꯁꯦꯡꯕ ꯄꯣꯠꯅꯤ꯫ ꯑꯗꯨꯅ ꯔꯤꯌꯦꯜ ꯆꯟꯗꯟꯁꯤꯅ ꯃꯌꯥꯝꯅ ꯊꯤꯟꯕꯤꯌꯨ ꯍꯥꯏꯖꯅꯤꯡꯉꯤ꯫ ꯑꯩꯈꯣꯏ ꯌꯨꯝꯗ ꯁꯨꯝ ꯂꯩꯕ ꯑꯣꯏꯔꯒꯗꯤ, ꯑꯗꯣ ꯂꯥꯏ ꯇꯤꯟ ꯈꯨꯔꯝꯕ ꯆꯠꯄ ꯑꯃ ꯑꯃ ꯑꯗꯨꯒꯗꯀꯣ꯫ ꯍꯣꯏ, ꯀꯩꯒꯨꯝꯕ ꯃꯦꯀꯞꯁꯦ ꯌꯥꯝꯅ ꯂꯣꯡ ꯂꯥꯁꯇꯤꯡꯒꯤꯅꯤ, ꯑꯗꯨ ꯑꯗꯥ ꯂꯨꯍꯣꯡ ꯈꯨꯂꯣꯡꯕ ꯑꯃ ꯑꯃ ꯑꯗꯨꯗꯗꯤꯀꯣ, ꯑꯩꯈꯣꯏꯅ ꯁꯨꯝ ꯀꯦꯃꯦꯜꯅ ꯊꯤꯜꯂꯒꯁꯨ ꯀꯔꯤꯝ ꯀꯥꯏꯗꯦꯕꯀꯣ, ꯁꯣꯝ ꯁꯣꯝꯒꯤ ꯑꯄꯥꯝꯕꯒꯤ ꯃꯇꯨꯡ ꯏꯟꯅꯀꯣ꯫ ꯑꯩꯒꯤ ꯑꯣꯏꯅꯗꯤ ꯃꯌꯥꯝ ꯉꯁꯤ ꯆꯟꯗꯟꯅ ꯑꯣꯏꯅ ꯊꯤꯜꯂꯒ ꯃꯌꯥꯝꯗ ꯎꯠꯆꯔꯛꯀꯦꯕꯀꯣ꯫ ꯆꯟꯗꯟ ꯁꯤꯔꯤꯁꯦ ꯃꯌꯥꯝꯅꯦꯕꯅꯦ꯫ ꯁꯤꯗꯗꯤ ꯌꯦꯡꯉꯣꯅꯦ, ꯑꯩꯈꯣꯏ ꯂꯩꯔꯤꯁꯦ ꯁꯤꯗ ꯆꯩ ꯅꯨꯡ ꯑꯃ ꯑꯃꯁꯨ ꯊꯤꯕ ꯌꯥꯝ ꯋꯥꯏꯑꯦꯕꯀꯣ꯫ ꯑꯌꯥ! ꯐꯖꯔꯦ, ꯐꯖꯔꯦ꯫ ꯑꯩ ꯆꯟꯗꯟ ꯊꯤꯟꯗꯣꯔꯦ ꯇꯧꯔꯤꯁꯦ꯫ ꯀꯩꯅꯣ ꯇꯧꯔꯤꯁꯤꯕꯨ? ꯑꯁ, ꯑꯁꯦꯡꯕ ꯌꯥꯝ ꯁꯥꯎꯅꯤꯡꯉꯦ, ꯀꯃꯥꯏꯅ ꯇꯧꯅꯤ? ꯆꯟꯗꯟꯁꯤꯁꯨ ꯃꯌꯥꯝ ꯂꯩꯇꯗꯅ ꯑꯩꯈꯣꯏꯒꯤ ꯀꯨꯂꯔꯒꯤ ꯃꯅꯨꯡꯗ ꯂꯩꯕ ꯆꯩꯗꯣ, ꯑꯗꯨꯒꯤꯗꯨꯅ ꯕꯂꯥꯅ ꯁꯥꯔ ꯄꯤꯕꯤꯔꯛꯄꯅꯦꯕꯀꯣ꯫ ꯑꯗꯣ ꯑꯁ, ꯇꯦꯛꯊꯣꯛꯈ꯭ꯔꯦ, ꯀꯃꯥꯏꯅ ꯇꯧꯅꯤ ꯁꯤꯗꯤ? ꯏꯁ꯫ ꯑꯁꯦꯡꯕ ꯌꯥꯝ ꯁꯥꯎꯅꯤꯡꯉꯦ, ꯀꯃꯥꯏꯅ ꯇꯧꯅꯤ? ꯃꯌꯥꯝ ꯑꯝꯇ ꯉꯥꯏꯈꯣꯀꯣ, ꯑꯃꯈꯛꯀ ꯂꯩꯕꯅꯦ, ꯑꯅꯤꯈꯛꯅꯤ ꯃꯥꯅ ꯑꯩꯉꯣꯟꯗ ꯄꯤꯔꯛꯄꯗꯣꯀꯣ꯫ ꯃꯌꯥꯝ, ꯆꯟꯗꯟ ꯆꯩ ꯊꯤꯕ ꯐꯪꯉꯛꯇ꯭ꯔꯦꯕꯀꯣ꯫ ꯑꯁꯦꯡꯃꯛꯀꯤꯕꯣ, ꯁꯥꯎꯅꯤꯡꯕꯅ ꯀꯩ ꯍꯥꯏꯔꯨꯅꯤ? ꯑꯩꯅ ꯚꯤꯗꯤꯑꯣ ꯅꯝꯖꯒꯦ ꯍꯥꯏꯅ ꯆꯟꯗꯟ ꯆꯩꯒꯁꯦ ꯄꯨꯔꯛꯑꯒ ꯇꯦꯛꯊꯣꯛꯈ꯭ꯔꯦꯕ, ꯄꯦꯛ ꯂꯥꯎꯅ꯫ ꯀꯩꯅꯣ ꯍꯥꯏꯗꯤ ꯃꯌꯥꯝ, ꯆꯩꯁꯦ ꯑꯐꯕ ꯆꯩ ꯅꯠꯇꯦꯕꯀꯣ, ꯑꯗꯨꯒꯤꯅꯦꯕ꯫ ꯍꯧꯖꯤꯛ ꯑꯩꯅ ꯀꯣꯏꯊꯤ ꯊꯤꯔꯦ, ꯐꯪꯗ꯭ꯔꯦ, ꯑꯩꯉꯣꯟꯗ ꯑꯃꯠꯇ ꯂꯩꯇ꯭ꯔꯦꯕꯀꯣ꯫ ꯑꯗꯨꯅ ꯍꯧꯖꯤꯛ ꯌꯦꯡꯉꯣ, ꯚꯤꯗꯤꯑꯣ ꯅꯝꯒꯅꯤ ꯍꯥꯏꯅꯗꯤ ꯇꯧꯔꯨꯔꯕꯅꯤꯅ ꯅꯝꯗꯗꯤ ꯌꯥꯗꯦꯀꯣ꯫ ꯀꯔꯤ ꯄꯨꯔꯛꯑꯦ ꯌꯦꯡꯉꯨꯅꯦ꯫ ꯃꯑꯣꯡ ꯃꯑꯣꯡꯅꯦ ꯃꯌꯥꯝ ꯑꯩꯅ ꯇꯧꯔꯛꯇꯣꯏꯁꯦꯀꯣ꯫ ꯑꯗꯣ ꯑꯩꯒꯤ ꯑꯣꯏꯅꯗꯤꯀꯣ, ꯑꯁꯤꯒꯤ ꯇ꯭ꯔꯥꯏꯑꯦꯡꯒꯜꯁꯤꯅ ꯁꯨꯝ ꯊꯤꯜꯂꯒꯦ, ꯕꯠ ꯆꯟꯗꯟ ꯆꯩꯅ ꯁꯨꯝ ꯊꯤꯟꯕꯤꯌꯣꯕꯀꯣ꯫ ꯅꯣꯏꯗꯤ ꯐꯖꯅ ꯇꯧꯅ ꯆꯟꯗꯟ ꯆꯩ ꯑꯃ ꯏꯠꯂꯣ, ꯑꯗꯩ ꯊꯤꯜꯂꯣ꯫ ꯀꯔꯤ ꯃꯆꯨ ꯊꯤꯟꯁꯤꯒꯦ? ꯁꯤ ꯃꯆꯨꯁꯦ ꯑꯗꯨꯝ ꯊꯤꯜꯂꯁꯤꯀꯣ꯫ ꯅꯪ ꯑꯉꯧꯕ ꯊꯤꯟꯁꯦ ꯍꯥꯏꯔꯣ? ꯁꯤꯁꯦ ꯑꯗꯨꯝ ꯊꯤꯜꯂꯁꯤꯗ꯫ ꯁꯤꯁꯦ ꯎꯒꯗꯕ ꯃꯥꯟꯗꯦꯕꯀꯣ ꯀꯦꯃꯦꯔꯥꯗ, ꯑꯗꯨꯅ ꯑꯉꯧꯕꯁꯦ ꯊꯤꯟꯁꯤꯔꯥ? ꯑꯉꯧꯕꯁꯦ ꯊꯤꯜꯂꯁꯤ꯫ ꯆꯟꯗꯟꯁꯦ ꯃꯌꯥꯝ ꯑꯩꯈꯣꯏꯒꯤ ꯀꯩꯅꯣꯗꯗꯤ, ꯔꯤꯌꯦꯜꯗꯗꯤ ꯎꯕꯅꯦꯕꯀꯣ ꯆꯟꯗꯟꯅ ꯊꯤꯟꯕꯁꯦ, ꯕꯠ ꯀꯦꯃꯦꯔꯥꯗ ꯈꯤꯇꯪ ꯎꯕ ꯋꯥꯠꯄꯅꯦ, ꯑꯗꯨꯅ ꯈꯔ ꯐꯖꯕ ꯋꯥꯠꯄꯅꯦ ꯀꯦꯃꯦꯔꯥꯗ꯫ ꯑꯍꯥꯟꯕꯗ ꯆꯟꯗꯟꯁꯦ ꯐꯖꯅ ꯊꯤꯠꯄꯤꯔꯅꯦꯕꯀꯣ꯫ ꯑꯗꯨꯒꯤ ꯃꯇꯨꯡꯗ ꯁꯤꯁꯦ ꯃꯌꯥꯝ ꯆꯟꯗꯟ ꯆꯩꯃꯛꯅꯤ ꯈꯜꯂꯒꯀꯣ, ꯁꯨꯃꯥꯏꯅ ꯃꯄꯥꯟ ꯃꯄꯥꯟꯂꯣꯝꯗꯒꯤ ꯈꯖꯤꯛ ꯈꯖꯤꯛ ꯁꯨꯃꯥꯏꯅ ꯇꯧꯅ ꯆꯤꯡꯉꯝꯃꯣ꯫ ꯑꯍꯥꯟꯕꯗ ꯃꯌꯥꯝ ꯌꯦꯡꯉꯣ, ꯆꯟꯗꯟ ꯊꯤꯟꯗ꯭ꯔꯤ ꯃꯃꯥꯡꯗ ꯍꯥꯟꯅ ꯁꯤꯁꯦꯀꯣ, ꯀꯗꯥꯏꯗꯒꯤ ꯀꯥꯡꯕ ꯍꯧꯔꯛꯇꯣꯏꯅꯣꯀꯣ, ꯑꯗꯨꯒꯤꯗꯣ ꯍꯥꯟꯅ ꯄꯨꯊꯣꯛꯁꯦꯕꯀꯣ꯫ ꯅꯨꯡꯉꯥꯏꯅꯕꯀꯣ, ꯊꯤꯟꯕꯗ ꯅꯨꯡꯉꯥꯏꯅꯕ, ꯄꯩ ꯈꯣꯠꯅ ꯇꯧꯗꯅꯕ ꯕꯤꯟꯗꯤ ꯑꯃ ꯃꯌꯥꯏꯗ ꯊꯝꯕꯤꯔꯣ ꯁꯨꯃꯥꯏꯅꯀꯣ꯫ ꯕꯤꯟꯗꯤ ꯑꯃ ꯅꯝꯁꯤꯟꯕꯤꯔꯣ꯫ ꯑꯗꯨꯗꯒꯤ ꯁꯨꯃꯥꯏꯅ ꯃꯤꯠ ꯑꯅꯤꯒꯤ ꯀꯥꯔꯛꯁꯦ, ꯁꯤ ꯀꯥꯔꯛꯁꯦ, ꯁꯤꯗ ꯁꯨꯃꯥꯏꯅ ꯗꯣꯠ ꯄꯤꯕꯤꯔꯝꯃꯣ꯫ ꯑꯗꯨꯒ ꯁꯤꯗ ꯎꯕ꯭ꯔꯥ ꯃꯌꯥꯝ? ꯎꯔꯦꯀꯣ? ꯁꯨꯃꯥꯏꯅ꯫ ꯁꯨꯃꯥꯏꯅ ꯇꯧꯔ ꯇꯧꯕꯤꯔꯝꯃꯅꯤꯀꯣ꯫ ꯑꯍꯨꯝ ꯁꯨꯃꯥꯏꯅ ꯄꯤꯕꯤꯔꯝꯃꯅꯤ, ꯗꯣꯠ ꯑꯍꯨꯝꯈꯛ꯫ ꯑꯗꯒꯤ ꯁꯨꯃꯥꯏꯅ ꯁꯝꯊꯕꯤꯔꯛꯑꯣ꯫ ꯑꯩꯒꯤꯁꯦ ꯃꯌꯥꯝ ꯁꯣꯏꯈꯤꯕꯒꯤꯅꯤꯀꯣ, ꯅꯔꯚꯁ ꯑꯣꯏꯕꯒꯤ, ꯁꯥꯎꯅꯤꯡꯕꯗꯩꯀꯣ꯫ ꯑꯍꯥꯟꯕꯗ ꯁꯤꯔꯤ ꯀꯥꯡꯒꯗꯕꯅꯦꯕꯀꯣ꯫ ꯁꯤꯔꯤ ꯀꯥꯡꯉꯕ ꯃꯇꯨꯡꯗ ꯁꯨꯃꯥꯏꯅ ꯚꯤꯁꯦ ꯁꯝꯊꯕꯤꯔꯛꯀꯗꯕꯅꯤ ꯃꯌꯥꯝ꯫ ꯁꯤꯒꯤꯁꯦ ꯀꯥꯎꯕꯤꯒꯅꯣꯕꯀꯣ꯫ ꯑꯍꯥꯟꯕꯗ ꯁꯨꯃꯥꯏꯅ ꯇꯧꯕ ꯇꯥꯔꯒꯗꯤ ꯅꯨꯡꯉꯥꯏꯔꯣꯏꯕ ꯍꯣꯔꯦꯟ ꯊꯤꯟꯕ ꯈꯣꯠꯄꯗ꯫ ꯑꯗꯨꯅ ꯑꯍꯥꯟꯕꯗ ꯁꯤꯔꯤ ꯀꯥꯡꯕꯤꯌꯨ, ꯑꯗꯨꯒꯤ ꯃꯇꯨꯡꯗ ꯁꯨꯃꯥꯏꯅ ꯚꯤꯁꯦ ꯁꯦꯝꯕꯤꯔꯛꯑꯣꯕꯀꯣ꯫ ꯁꯨꯃꯥꯏꯅ꯫ ꯑꯗꯩ ꯃꯌꯥꯝ ꯅꯈꯥꯡ ꯁꯨꯝ ꯊꯤꯟꯕ ꯌꯥꯔꯦ꯫ ꯁꯤꯔꯤ ꯍꯥꯟꯅ ꯀꯥꯡꯁꯤꯀꯣ ꯃꯌꯥꯝ, ꯑꯗꯩꯗꯤ ꯅꯈꯥꯡ ꯊꯤꯟꯁꯤ꯫ ꯁꯤꯔꯤ ꯀꯥꯡꯕꯩꯗꯃꯛꯇꯁꯦ ꯇ꯭ꯔꯥꯏꯌꯦꯡꯒꯜꯁꯦ ꯑꯃ ꯄꯥꯏꯔꯒꯦ꯫ ꯃꯌꯥꯝꯗꯤ ꯑꯗꯨꯝ ꯆꯟꯗꯟ ꯆꯩꯅ ꯂꯧꯕꯤꯌꯣꯕꯀꯣ꯫ ꯃꯌꯥꯝ ꯌꯦꯡꯉꯣ, ꯑꯍꯥꯟ ꯍꯥꯟꯕ ꯑꯩꯈꯣꯏꯒꯤ ꯕꯤꯒꯤꯅꯔꯁ ꯑꯣꯏꯕ ꯇꯥꯔꯒꯗꯤ, ꯆꯟꯗꯟ ꯊꯤꯟꯕ ꯑꯝꯇ ꯍꯩꯇꯕ ꯇꯥꯔꯒꯗꯤꯀꯣ, ꯑꯩꯈꯣꯏꯒꯤ ꯕ꯭ꯔꯁꯅ ꯊꯤꯟꯕꯗꯣ ꯑꯗꯨꯒꯤꯗꯣ ꯈꯨꯠ ꯌꯥꯝꯅ ꯅꯤꯛꯀꯅꯦꯕ, ꯉꯝꯃꯣꯏꯕꯀꯣ꯫ ꯑꯗꯨꯅ ꯑꯩꯅ ꯁꯨꯃꯥꯏꯅ ꯌꯥꯝꯅ ꯂꯥꯏꯅ ꯇꯥꯛꯆꯕꯅꯦꯕꯀꯣ, ꯆꯟꯗꯟ ꯆꯩꯅ꯫ ꯑꯗꯣ ꯂꯪꯅ ꯊꯤꯜꯂꯒꯁꯨ ꯌꯥꯏ ꯃꯌꯥꯝ, ꯌꯨꯇ꯭ꯌꯨꯕꯇ ꯃꯌꯥꯝ ꯂꯩꯕꯅꯤ ꯂꯪꯅ ꯊꯤꯟꯕꯒꯤ, ꯌꯦꯡꯉꯣ꯫ ꯑꯁꯨꯃꯥꯏꯅ꯫ ꯑꯍꯥꯟꯕꯗꯀꯣ ꯁꯨꯃꯥꯏꯅ ꯍꯥꯟꯅ ꯁꯤꯔꯤ ꯀꯥꯡꯒꯗꯕꯅꯦꯕꯀꯣ꯫ ꯑꯩ ꯁꯥꯎꯅꯤꯡꯕꯒ ꯀꯔꯤꯒ ꯂꯣꯏꯅ ꯄꯨꯟꯁꯤꯟꯅꯈ꯭ꯔꯦ ꯇꯧꯔꯤꯁꯦ ꯃꯌꯥꯝ꯫ ꯉꯁꯤꯁꯦ ꯑꯗꯨꯝ ꯂꯣꯏꯁꯤꯜꯂꯒꯦ ꯉꯁꯤ ꯚꯤꯗꯤꯑꯣꯁꯦꯀꯣ꯫ ꯑꯗꯨꯝ ꯊꯤꯜꯂꯦꯕ ꯁꯨꯃꯥꯏꯅ ꯍꯧꯒꯠꯂꯛꯄꯗ ꯁꯣꯏꯈ꯭ꯔꯗꯤꯕ, ꯁꯨꯝ ꯁꯣꯏꯌꯦꯕꯀꯣ꯫ ꯑꯩ ꯌꯥꯝ ꯅꯣꯛꯅꯤꯡꯉꯦ, ꯑꯩ ꯌꯥꯝ ꯅꯣꯛꯅꯤꯡꯉꯦ ꯁꯤꯒ꯫ ꯅꯞꯄꯨꯒ ꯌꯥꯔꯦ ꯇꯧꯔꯤꯁꯦ꯫ ꯃꯇꯦꯛꯈꯛ ꯍꯥꯡꯍꯧꯔꯤꯕ ꯁꯤꯒꯤ ꯃꯦꯟꯁꯤꯜꯂꯁꯤ꯫ ꯃꯌꯥꯝ ꯌꯦꯡꯉꯨꯅꯦ, ꯁꯤꯒꯤ ꯇ꯭ꯔꯥꯏꯌꯦꯡꯒꯜꯁꯤꯅ ꯊꯤꯟꯕꯅꯤꯅ ꯅꯞꯄ ꯌꯥꯗ꯭ꯔꯦꯕꯀꯣ꯫ ꯆꯩ ꯑꯣꯏꯔꯒꯗꯤ ꯗꯣꯛ ꯗꯣꯛ ꯅꯞꯀꯗꯕ꯫ ꯊꯥꯡꯒꯠꯁꯤꯔꯥ ꯊꯥꯡꯒꯠꯂꯣꯏꯁꯤꯔꯥ ꯈꯪꯗ꯭ꯔꯦꯅꯦ ꯑꯩ ꯇꯧꯔꯤꯁꯦ ꯚꯤꯗꯤꯑꯣꯁꯤꯕꯨ꯫ ꯃꯌꯥꯝ ꯌꯦꯡꯉꯨꯅꯦ, ꯑꯍꯥꯟꯕꯗ ꯃꯈꯥ ꯆꯤꯡꯊꯔꯕꯅꯤꯅ ꯄꯩꯔꯁꯨ ꯁꯦꯝꯕ ꯌꯥꯗ꯭ꯔꯦꯕ꯫ ꯁꯣ! ꯃꯌꯥꯝ, ꯍꯧꯖꯤꯛ ꯁꯨꯃꯥꯏꯅ ꯆꯤꯡꯉ ꯂꯣꯏꯔꯦꯀꯣ꯫ ꯆꯤꯡꯉ ꯂꯣꯏꯔ ꯃꯇꯨꯡꯗ ꯑꯩ ꯋꯥꯁꯨ ꯋꯥꯅ ꯁꯤꯔꯤꯁꯦ ꯀꯪꯉꯦ꯫ ꯑꯍꯥꯟꯕꯗ ꯃꯌꯥꯝ ꯑꯩꯅ ꯍꯥꯏꯈꯤꯕꯗꯧꯅꯀꯣ, ꯁꯨꯃꯥꯏꯅ ꯚꯤ ꯁꯝꯊꯔꯛꯄꯁꯦ ꯁꯤꯔꯤ ꯀꯥꯡꯉꯕ ꯃꯇꯨꯡꯗ ꯁꯨꯃꯥꯏꯅ ꯁꯝꯊꯕꯤꯔꯛꯑꯣꯕ, ꯑꯩꯅ ꯚꯤꯗꯤꯑꯣꯗ ꯇꯧꯔꯤꯕ ꯁꯨꯃꯥꯏꯅ ꯃꯌꯥꯝ꯫ ꯅꯠꯇ꯭ꯔꯒꯗꯤ ꯌꯦꯡꯉꯨꯅꯦ, ꯑꯩꯈꯣꯏꯒꯤ, ꯍꯥꯏꯕꯗꯤ ꯄꯩꯕ ꯈꯣꯠꯄ ꯑꯃ ꯑꯃ ꯇꯧꯕꯗꯣ, ꯑꯗꯨꯃꯥꯏꯅ ꯑꯣꯏꯒꯅꯦꯕꯀꯣ, ꯅꯨꯡꯉꯥꯏꯔꯣꯏꯕꯀꯣ꯫ ꯑꯗꯨꯅ ꯑꯍꯥꯟꯕꯒꯤꯗꯣ ꯑꯩꯅ ꯃꯨꯊꯠꯆꯔꯦ, ꯑꯗꯨꯒꯤ ꯃꯇꯨꯡꯗ ꯑꯃꯨꯛꯀ ꯍꯟꯅ ꯁꯨꯃꯥꯏꯅ ꯚꯤꯁꯦ ꯁꯝꯊꯕꯤꯔꯦ, ꯅꯈꯥꯡꯁꯦ ꯊꯤꯟꯕ ꯍꯧꯔꯦꯕ ꯁꯨꯃꯥꯏꯅ꯫ ꯃꯌꯥꯝ ꯑꯩꯅ ꯉꯥꯡꯕꯗ ꯁꯣꯏꯔꯒꯁꯨꯀꯣ, ꯚꯤꯗꯤꯑꯣꯗ ꯁꯨꯝ ꯌꯦꯡꯉꯣꯀꯣ꯫ ꯉꯁꯤꯒꯤ ꯚꯤꯗꯤꯑꯣꯁꯦ ꯈꯤꯇꯪ ꯀꯔꯤ ꯍꯥꯏꯅꯤ, ꯃꯐꯝ ꯃꯔꯥꯡ ꯈꯪꯗ꯭ꯔꯦ꯫ ꯑꯗꯨꯝ ꯍꯧꯔꯕꯅꯤꯅ ꯑꯗꯨꯝ ꯂꯣꯏꯁꯤꯜꯂꯒꯦ ꯍꯥꯏꯅ ꯑꯗꯨꯃꯥꯏꯅ ꯂꯣꯏꯁꯤꯜꯂꯦ꯫ ꯑꯗꯨꯒ ꯚꯤꯗꯤꯑꯣꯁꯦ ꯑꯩꯈꯣꯏ ꯀꯨꯏꯔꯕꯅꯦꯕꯀꯣ, ꯑꯩꯅ ꯁꯨꯝ ꯊꯥꯡꯒꯠꯇꯕꯒꯤ ꯋꯥꯔꯤꯅꯦꯕꯀꯣ, ꯇꯟꯅꯀꯣ, ꯚꯤꯗꯤꯑꯣꯁꯦ ꯐꯖꯗ꯭ꯔꯕꯅꯤꯅ, ꯃꯑꯣꯡ ꯇꯥꯗ꯭ꯔꯕꯅꯤꯅꯀꯣ꯫ ꯑꯗꯣ ꯑꯗꯨꯝ ꯊꯥꯡꯒꯠꯆꯔꯦ ꯃꯌꯥꯝ꯫ ꯃꯌꯥꯝꯗ ꯁꯨꯝ ꯈꯪꯍꯟꯅꯤꯡꯕꯒꯤꯀꯣ ꯑꯩꯅ ꯚꯤꯗꯤꯑꯣꯁꯦ ꯁꯦꯝꯕꯒꯤ ꯇ꯭ꯔꯥꯏ ꯇꯧꯔꯤ ꯍꯥꯏꯅꯀꯣ꯫ ꯃꯊꯪꯗ ꯑꯃꯨꯛ ꯑꯩ ꯚꯤꯗꯤꯑꯣ ꯁꯨꯝ ꯁꯦꯝꯖꯔꯛꯀꯦꯕꯀꯣ, ꯀꯩꯒꯨꯝꯕ ꯌꯦꯡꯅꯤꯡꯕ ꯇꯥꯔꯒꯗꯤ ꯆꯟꯗꯟ ꯊꯤꯟꯕꯒꯤ꯫ ꯍꯧꯖꯤꯛ ꯅꯈꯥꯡꯁꯦ ꯑꯍꯥꯟꯕꯗ ꯁꯨꯃꯥꯏꯅ ꯊꯤꯜꯂꯦꯀꯣ, ꯑꯗꯨꯒ ꯁꯨꯃꯥꯏꯅ ꯅꯈꯥꯡꯁꯦ ꯊꯤꯟꯕ ꯃꯇꯝꯗ ꯃꯌꯥꯏꯗ ꯗꯣꯛ ꯂꯥꯎꯅ ꯀꯛꯊꯠꯄꯤꯒꯅꯣꯕꯀꯣ, ꯈꯔ ꯁꯨꯝ ꯁꯥꯡꯅ ꯇꯧꯅ, ꯀꯩ ꯍꯥꯏꯅꯤ, ꯁꯥꯡꯍꯟꯕꯤꯌꯨ ꯍꯥꯏꯇꯥꯔꯦ, ꯅꯈꯥꯡꯗꯣ ꯅꯥꯇꯣꯟꯗꯣ ꯇꯨꯝꯕ ꯃꯥꯟꯅꯕꯀꯣ꯫ ꯑꯗꯨꯒ ꯁꯨꯃꯥꯏꯅ ꯅꯥꯀꯟ ꯅꯥꯀꯟꯗ ꯐꯖꯅ ꯇꯩꯊꯣꯛꯑ ꯁꯦꯝꯃꯦ꯫ ꯃꯌꯥꯝ, ꯉꯁꯤꯒꯤ ꯚꯤꯗꯤꯑꯣꯁꯦ ꯑꯩ ꯃꯇꯥꯡ ꯑꯁꯤꯗ ꯁꯨꯝ ꯂꯣꯏꯁꯤꯟꯖꯔꯒꯦꯕꯀꯣ꯫ ꯌꯥꯗ꯭ꯔꯦꯕ ꯉꯁꯤ ꯚꯤꯗꯤꯑꯣꯁꯦ ꯑꯁꯦꯡꯕꯒꯤ꯫ ꯆꯟꯗꯟꯁꯤꯕꯨꯗꯤꯀꯣ ꯊꯤꯟꯅ ꯂꯣꯏꯔꯦ, ꯕꯠ ꯃꯊꯪ ꯑꯃꯨꯛꯀꯣ ꯑꯩ ꯚꯤꯗꯤꯑꯣ ꯑꯃ ꯀꯣꯟꯅ ꯄꯨꯗꯨꯅ ꯂꯥꯛꯆꯔꯒꯦ꯫ ꯏꯆꯥꯅꯨꯄꯥꯁꯨ ꯑꯃꯨꯛꯇ ꯂꯥꯡꯕꯅ, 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 ꯑꯩ ꯃꯐꯝ ꯃꯔꯥꯡ ꯈꯪꯗ꯭ꯔꯦ ꯚꯤꯗꯤꯑꯣ ꯁꯦꯝꯕꯒꯀꯣ꯫ ꯉꯁꯤꯒꯤ ꯚꯤꯗꯤꯑꯣꯁꯦ ꯃꯌꯥꯝ ꯍꯣꯏ ꯃꯑꯣꯡ ꯆꯥꯗ꯭ꯔꯦ, ꯋꯥꯔꯧꯕꯤꯒꯅꯨ꯫ ꯉꯁꯤꯗꯤ ꯃꯌꯥꯝ ꯃꯇꯥꯡ ꯑꯁꯤꯗ ꯁꯨꯝ ꯂꯣꯏꯁꯤꯟꯖꯔꯒꯦ꯫ ꯑꯩ ꯌꯥꯝ ꯗꯤꯁꯑꯄꯣꯏꯟꯇꯦꯗꯅꯤ ꯉꯁꯤ꯫ ꯕꯥꯏ꯫